ꯍꯧꯈꯤꯕ ꯏꯪ 2019ꯒꯤ ꯗꯤꯁꯦꯝꯕꯔ ꯊꯥꯒꯤ ꯑꯔꯣꯏꯕ ꯁꯔꯨꯛꯇ ꯆꯥꯏꯅꯥꯒꯤ ꯍꯨꯕꯩ ꯄ꯭ꯔꯣꯚꯤꯟꯁꯀꯤ ꯃꯅꯨꯡ ꯆꯟꯅ ꯂꯩꯕ ꯋꯨꯍꯥꯟ ꯁꯤꯇꯤꯗꯒꯤ ꯁꯟꯗꯣꯔꯛꯈꯤꯕ ꯀꯣꯚꯤꯗ-19ꯒꯤ ꯂꯥꯏꯆꯠ ꯑꯁꯤ ꯂꯥꯛꯁꯤꯟꯅꯕ ꯏꯟꯗꯤꯌꯥ ꯌꯥꯎꯅ ꯃꯥꯂꯦꯝꯒꯤ ꯂꯩꯕꯥꯛ ꯀꯌꯥꯅ ꯚꯦꯛꯁꯤꯟ ꯄꯨꯊꯣꯛꯅꯕ ꯆꯠꯊꯅꯔꯛꯈꯤꯕ ꯆꯥꯡꯌꯦꯡꯒꯤ ꯊꯕꯛꯁꯤꯡ ꯑꯗꯨ ꯍꯧꯖꯤꯛ ꯑꯌꯥꯝꯕ ꯃꯥꯏ ꯄꯥꯛꯄꯒꯤ ꯊꯥꯛꯇ ꯂꯥꯛꯄꯒ ꯂꯣꯏꯅꯅ ꯂꯥꯏꯆꯠ ꯑꯁꯤꯗꯒꯤ ꯉꯥꯛꯊꯣꯛꯅꯕ ꯃꯥꯂꯦꯝꯒꯤ ꯃꯤꯌꯥꯝꯅ ꯈꯧꯔꯥꯡꯅ ꯉꯥꯏꯅꯔꯛꯄ ꯀꯣꯚꯤꯗ-19ꯒꯤ ꯚꯦꯛꯁꯤꯟ ꯑꯗꯨ ꯐꯪꯒꯗꯕ ꯃꯇꯝ ꯌꯥꯝꯅ ꯅꯛꯁꯤꯜꯂꯛꯂꯦ ꯍꯥꯏꯅ ꯂꯧꯕ ꯌꯥꯔꯦ꯫ ꯀꯣꯚꯤꯗ-19ꯒꯤ ꯂꯥꯏꯆꯠꯀ ꯃꯔꯤ ꯂꯩꯅꯅ ꯃꯃꯥꯡ ꯊꯥꯗ ꯄꯥꯡꯊꯣꯛꯈꯤꯕ ꯌꯨꯅꯥꯏꯇꯦꯗ ꯅꯦꯁꯟꯁ ꯖꯦꯅꯦꯔꯦꯜ ꯑꯦꯁꯦꯝꯕ꯭ꯂꯤꯒꯤ ꯑꯍꯥꯟꯕ ꯍꯥꯏ ꯂꯦꯚꯦꯜ ꯁꯦꯁꯟꯗ ꯋꯥ ꯉꯥꯡꯕꯗ ꯋꯥꯔꯜꯗ ꯍꯦꯜꯊ ꯑꯣꯔꯒꯅꯥꯏꯖꯦꯁꯟꯒꯤ ꯗꯤꯔꯦꯛꯇꯔ ꯖꯦꯅꯦꯔꯦꯜ ꯇꯦꯗ꯭ꯔꯣꯁ ꯑꯗꯥꯍꯅꯣꯝ ꯒꯦꯕ꯭ꯔꯦꯌꯦꯖꯁꯅꯁꯨ ꯀꯣꯚꯤꯗ-19ꯗꯒꯤ ꯉꯥꯛꯊꯣꯛꯅꯕ ꯚꯦꯛꯁꯤꯟꯁꯤꯡꯒꯤ ꯆꯥꯡꯌꯦꯡ ꯆꯠꯊꯕꯗ ꯃꯥꯏ ꯄꯥꯛꯄꯒꯤ ꯔꯤꯖꯜꯠ ꯀꯌꯥ ꯐꯪꯕ ꯃꯔꯝꯅ ꯂꯥꯏꯆꯠ ꯑꯁꯤ ꯂꯣꯏꯈ꯭ꯔꯒꯅꯤ ꯍꯥꯏꯅ ꯃꯥꯂꯦꯝꯒꯤ ꯃꯤꯌꯥꯝꯅ ꯑꯥꯁꯥ ꯇꯧꯕ ꯌꯥꯔꯦ ꯍꯥꯏꯅ ꯐꯣꯡꯗꯣꯛꯄ ꯂꯩꯈ꯭ꯔꯕꯅꯤ꯫ ꯍꯧꯖꯤꯛ ꯃꯥꯂꯦꯝꯒꯤ ꯂꯩꯕꯥꯛꯁꯤꯡꯒꯤ ꯃꯅꯨꯡꯗ ꯚꯦꯛꯁꯤꯟ ꯀꯥꯞꯄ ꯍꯧꯅꯕ ꯌꯥꯎꯈ꯭ꯔꯦ꯫ ꯂꯩꯕꯥꯛ ꯈꯔꯗꯁꯨ ꯑꯊꯨꯕꯗ ꯀꯥꯞꯄ ꯍꯧꯅꯕ ꯈꯣꯡꯊꯥꯡꯁꯤꯡ ꯂꯧꯈꯠꯅꯈ꯭ꯔꯦ꯫ ꯃꯥꯂꯦꯝꯒꯤ ꯂꯩꯕꯥꯛꯁꯤꯡꯒꯤ ꯃꯅꯨꯡꯗ ꯏꯍꯥꯟ ꯍꯥꯟꯕ ꯑꯣꯏꯅ ꯚꯦꯛꯁꯤꯟ ꯀꯥꯞꯄ ꯍꯧꯈꯤꯕ ꯂꯩꯕꯥꯛꯁꯤ ꯌꯨꯅꯥꯏꯇꯦꯗ ꯀꯤꯡꯗꯝꯅꯤ꯫ ꯂꯩꯕꯥꯛ ꯑꯁꯤꯗ ꯃꯃꯥꯡ ꯊꯥꯒꯤ 8ꯗꯒꯤ ꯐꯥꯏꯖꯔ ꯕꯥꯏꯑꯣꯑꯦꯟꯇꯦꯛꯀꯤ ꯚꯦꯛꯁꯤꯟ ꯀꯥꯞꯄ ꯍꯧꯈꯤꯕꯅꯤ꯫ ꯃꯇꯨꯡ ꯇꯥꯔꯛꯄꯗ ꯍꯧꯈꯤꯕ ꯖꯅꯋꯥꯔꯤ 4ꯗꯒꯤ ꯑꯣꯛꯁꯐꯣꯔꯗ ꯑꯁꯇ꯭ꯔꯥꯖꯦꯅꯦꯀꯥꯒꯤ ꯚꯦꯛꯁꯤꯟꯁꯨ ꯀꯥꯞꯄ ꯍꯧꯈ꯭ꯔꯦ꯫ ꯖꯅꯋꯥꯔꯤ 4ꯗ ꯑꯣꯛꯁꯐꯣꯔꯗ ꯌꯨꯅꯤꯚꯔꯁꯤꯇꯤ ꯍꯣꯁꯄꯤꯇꯥꯜꯗ ꯃꯁꯥꯒꯤ ꯆꯍꯤ 82 ꯁꯨꯔꯕ ꯗꯥꯏꯂꯥꯏꯁꯤꯁ ꯄꯦꯁꯦꯟꯠ ꯑꯃꯗ ꯑꯣꯛꯁꯐꯣꯔꯗ ꯑꯁꯇ꯭ꯔꯥꯖꯦꯅꯦꯀꯥꯒꯤ ꯚꯦꯛꯁꯤꯟ ꯏꯍꯥꯟ ꯍꯥꯟꯅ ꯀꯥꯞꯄꯒ ꯂꯣꯏꯅꯅ ꯌꯨ.ꯀꯦꯒꯤ ꯃꯤꯌꯥꯝꯗ ꯐꯥꯏꯖꯔ ꯕꯥꯏꯑꯣꯑꯦꯟꯇꯦꯛꯀꯤ ꯚꯦꯛꯁꯤꯟꯒꯤ ꯃꯊꯛꯇ ꯑꯣꯛꯁꯐꯣꯔꯗ ꯑꯁꯇ꯭ꯔꯥꯖꯦꯅꯦꯀꯥꯒꯤ ꯚꯦꯛꯁꯤꯟꯁꯨ ꯐꯪꯍꯟꯕ ꯍꯧꯈꯤꯕꯅꯤ꯫ ꯂꯩꯕꯥꯛ ꯑꯁꯤꯗ ꯐꯥꯏꯖꯔ ꯕꯥꯏꯑꯣꯑꯦꯟꯇꯦꯛꯀꯤ ꯚꯦꯛꯁꯤꯟꯁꯨ ꯗꯣꯁ ꯀꯌꯥꯃꯔꯨꯝ ꯍꯥꯟꯅꯗꯒꯤ ꯀꯥꯞꯄ ꯍꯧꯈꯤꯕ ꯃꯔꯝꯅ ꯑꯣꯛꯁꯐꯣꯔꯗꯀꯤ ꯚꯦꯛꯁꯤꯟ ꯑꯁꯤ ꯀꯥꯞꯄ ꯍꯧꯔꯛꯄꯗ ꯌꯥꯝꯂꯕ ꯃꯤꯌꯥꯝ ꯑꯃ, ꯃꯔꯨꯑꯣꯏꯅ ꯍꯦꯜꯊ ꯋꯥꯔꯀꯔ ꯑꯃꯁꯨꯡ ꯑꯍꯜ ꯑꯣꯏꯔꯕꯁꯤꯡ ꯀꯣꯚꯤꯗ-19ꯗꯒꯤ ꯉꯥꯛꯊꯣꯛꯄ ꯉꯝꯂꯒꯅꯤ ꯍꯥꯏꯅ ꯊꯥꯖꯕ ꯊꯝꯅꯔꯤ꯫ ꯃꯥꯂꯦꯝꯒꯤ ꯑꯣꯏꯅ ꯀꯣꯚꯤꯗ-19 ꯅꯥꯕ ꯑꯃꯁꯨꯡ ꯁꯤꯕ ꯃꯁꯤꯡ ꯌꯥꯝꯕꯗ ꯑꯍꯨꯝꯁꯨꯕ ꯂꯩꯕꯥꯛ ꯑꯣꯏꯔꯤꯕ ꯌꯨꯅꯥꯏꯇꯦꯗ ꯁ꯭ꯇꯦꯠꯁꯇꯁꯨ ꯚꯦꯛꯁꯤꯟ ꯀꯥꯞꯄ ꯍꯧꯈ꯭ꯔꯦ꯫ ꯍꯧꯖꯤꯛ ꯐꯥꯎꯕꯗ ꯚꯦꯛꯁꯤꯟ ꯗꯣꯁ ꯃꯤꯂꯤꯌꯟ 1 ꯍꯦꯟꯅ ꯀꯥꯞꯈ꯭ꯔꯦ꯫ ꯄꯟꯕ ꯌꯥꯕꯗꯤ, ꯂꯩꯕꯥꯛ ꯑꯁꯤꯒꯤ ꯑꯅꯧꯕ ꯄ꯭ꯔꯁꯤꯗꯦꯟꯠ ꯑꯣꯏꯅ ꯈꯟꯈ꯭ꯔꯕ ꯖꯣ ꯕꯥꯏꯗꯦꯟꯅ ꯃꯍꯥꯛꯅ ꯄ꯭ꯔꯁꯤꯗꯦꯟꯠꯀꯤ ꯑꯣꯐꯤꯁ ꯄꯥꯏꯕ ꯅꯨꯃꯤꯠ 200ꯒꯤ ꯃꯅꯨꯡꯗ ꯚꯦꯛꯁꯤꯟ ꯗꯣꯁ ꯃꯤꯂꯤꯌꯟ 100 ꯀꯥꯞꯀꯅꯤ ꯍꯥꯏꯅ ꯋꯥꯁꯛꯈꯤꯕꯅꯤ꯫ ꯏꯟꯗꯤꯌꯥꯗꯁꯨ ꯌꯥꯝꯅ ꯇꯦꯟꯕ ꯃꯇꯝꯒꯤ ꯃꯅꯨꯡꯗ ꯚꯦꯛꯁꯤꯟ ꯀꯥꯞꯄ ꯍꯧꯔꯕ ꯌꯥꯕꯒꯤ ꯊꯥꯖꯕ ꯋꯥꯡꯅ ꯂꯩꯔꯦ꯫ ꯗ꯭ꯔꯒ ꯀꯟꯇ꯭ꯔꯣꯂꯔ ꯖꯦꯅꯦꯔꯦꯜ ꯑꯣꯐ ꯏꯟꯗꯤꯌꯥꯅ ꯚꯦꯛꯁꯤꯟ ꯑꯅꯤ ꯏꯃꯔꯖꯦꯟꯁꯤꯒꯤ ꯑꯣꯏꯅ ꯁꯤꯖꯤꯟꯅꯕꯗ ꯑꯌꯥꯕ ꯄꯤꯈ꯭ꯔꯦ꯫ ꯚꯦꯛꯁꯤꯟ ꯑꯅꯤ ꯑꯗꯨꯗꯤ ꯁꯦꯔꯝ ꯏꯟꯁꯇꯤꯇ꯭ꯌꯨꯠꯅ ꯃꯦꯅꯨꯐꯦꯛꯆꯔ ꯇꯧꯕ ꯑꯣꯛꯁꯐꯣꯔꯗꯀꯤ ꯚꯦꯛꯁꯤꯟ ꯀꯣꯚꯤꯁꯤꯜꯗ ꯑꯃꯁꯨꯡ ꯚꯥꯔꯠ ꯕꯥꯏꯑꯣꯇꯦꯛꯅ ꯏꯟꯗꯤꯖꯤꯅꯁ ꯑꯣꯏꯅ ꯗꯤꯕꯂꯞ ꯇꯧꯕ ꯀꯣꯚꯥꯛꯁꯤꯟꯅꯤ꯫ ꯚꯦꯛꯁꯤꯟ ꯑꯅꯤ ꯑꯁꯤ ꯃꯤꯗ ꯀꯥꯞꯄ ꯌꯥꯔꯦ ꯍꯥꯏꯕꯒꯤ ꯀ꯭ꯂꯤꯌꯥꯔꯦꯟꯁ ꯄꯤꯅꯕ ꯒꯚꯔꯟꯃꯦꯟꯠꯅ ꯇꯥꯡ 2ꯗ ꯑꯦꯛꯁꯄꯔꯠ ꯄꯦꯅꯦꯜ ꯑꯃ ꯍꯥꯞꯈ꯭ꯔꯕ ꯃꯇꯨꯡꯗ ꯇꯥꯡ 3ꯗ ꯑꯌꯥꯕ ꯄꯤꯈꯤꯕꯅꯤ꯫ ꯁꯦꯔꯝ ꯏꯟꯁꯇꯤꯇ꯭ꯌꯨꯠ ꯑꯣꯐ ꯏꯟꯗꯤꯌꯥ ꯄꯨꯅꯦꯅ ꯄꯨꯊꯣꯛꯂꯤꯕ ꯀꯣꯚꯤꯁꯤꯜꯗ ꯑꯁꯤ ꯑꯅꯤꯁꯨꯕ ꯑꯃꯁꯨꯡ ꯑꯍꯨꯝꯁꯨꯕ ꯐꯦꯖꯒꯤ ꯆꯥꯡꯌꯦꯡꯗ ꯂꯩꯕꯥꯛ ꯑꯁꯤꯒꯤ ꯃꯤ 1600ꯇ ꯀꯥꯞꯈ꯭ꯔꯕꯅꯤ꯫ ꯍꯧꯖꯤꯛ ꯍꯧꯖꯤꯛꯀꯤ ꯑꯣꯏꯅ ꯚꯦꯛꯁꯤꯟ ꯑꯁꯤ ꯀꯥꯞꯅꯕꯒꯤ ꯑꯌꯥꯕ ꯄꯤꯔꯤꯕꯁꯤ ꯔꯦꯁꯇ꯭ꯔꯤꯛꯇꯦꯗ ꯑꯣꯏꯅꯅꯤ꯫ ꯃꯈꯥ ꯇꯥꯅ ꯆꯥꯡꯌꯦꯡ ꯆꯠꯊꯈꯤꯒꯗꯧꯔꯤ꯫ ꯑꯃꯔꯣꯝꯗ, ꯚꯥꯔꯠ ꯕꯥꯏꯑꯣꯇꯦꯛꯅ ꯏꯟꯗꯤꯖꯤꯅꯁ ꯑꯣꯏꯅ ꯗꯤꯕꯂꯞ ꯇꯧꯕ ꯀꯣꯚꯥꯛꯁꯤꯟꯅ ꯑꯍꯥꯟꯕ ꯑꯃꯁꯨꯡ ꯑꯅꯤꯁꯨꯕ ꯐꯦꯖꯒꯤ ꯆꯥꯡꯌꯦꯡꯗ ꯃꯤ 800 ꯂꯣꯝꯗ ꯀꯥꯞꯈ꯭ꯔꯦ꯫ ꯑꯍꯨꯝꯁꯨꯕ ꯐꯦꯖꯒꯤ ꯆꯥꯡꯌꯦꯡꯗ ꯃꯤ 22,500ꯗꯒꯤ 25,800ꯗ ꯀꯥꯞꯇꯨꯅ ꯆꯥꯡꯌꯦꯡ ꯇꯧꯅꯕ ꯊꯧꯔꯥꯡ ꯇꯧꯔꯤ꯫ ꯃꯃꯥꯡꯗ ꯏꯟꯗꯤꯌꯟ ꯀꯥꯎꯟꯁꯤꯜ ꯑꯣꯐ ꯃꯦꯗꯤꯀꯦꯜ ꯔꯤꯁꯔꯆꯀ ꯈꯨꯠꯁꯝꯅꯅ ꯆꯠꯊꯈꯤꯕ ꯑꯍꯥꯟꯕ ꯑꯃꯁꯨꯡ ꯑꯅꯤꯁꯨꯕ ꯐꯦꯖꯒꯤ ꯆꯥꯡꯌꯦꯡꯒꯤ ꯐꯣꯜ ꯑꯦꯛꯁꯄꯔꯠ ꯀꯃꯤꯇꯤꯅ ꯅꯩꯅꯔꯕ ꯃꯇꯨꯡꯗ ꯔꯦꯁꯇ꯭ꯔꯤꯛꯇꯦꯗ ꯑꯣꯏꯅ ꯀꯥꯞꯅꯕꯒꯤ ꯑꯌꯥꯕ ꯄꯤꯈꯤꯕꯅꯤ꯫ ꯃꯔꯛꯁꯤꯗ ꯗ꯭ꯔꯒ ꯔꯦꯒꯨꯂꯦꯇꯔꯅ ꯀꯣꯚꯤꯁꯤꯜꯗ ꯑꯃꯁꯨꯡ ꯀꯣꯚꯥꯛꯁꯤꯟꯕꯨ ꯏꯃꯔꯖꯦꯟꯁꯤ ꯑꯣꯏꯅ ꯁꯤꯖꯤꯟꯅꯕꯒꯤ ꯑꯌꯥꯕ ꯄꯤꯈ꯭ꯔꯕ ꯃꯇꯨꯡꯗ ꯁꯦꯟꯇꯔꯅ ꯁ꯭ꯇꯦꯠ ꯍꯦꯜꯊ ꯃꯤꯅꯤꯁꯇꯔꯁꯤꯡꯒ ꯚꯤꯗꯤꯑꯣ ꯀꯟꯐꯔꯦꯟꯁꯤꯡꯒꯤ ꯈꯨꯠꯊꯥꯡꯗ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯂꯦꯞꯅꯈꯤꯕ ꯃꯇꯨꯡ ꯏꯟꯅ ꯂꯩꯕꯥꯛ ꯑꯁꯤꯗ ꯀꯣꯚꯤꯗ-19ꯒꯤ ꯚꯦꯛꯁꯤꯅꯦꯁꯟꯒꯤ ꯊꯕꯛ ꯑꯁꯤ ꯆꯠꯂꯤꯕ ꯊꯥ ꯑꯁꯤꯒꯤ ꯑꯅꯤꯁꯨꯕ ꯆꯌꯣꯜꯗꯒꯤ ꯍꯧꯅꯕ ꯍꯣꯠꯅꯒꯗꯧꯔꯤ꯫ ꯗ꯭ꯔꯒ ꯔꯦꯒꯨꯂꯦꯇꯔꯅ ꯀꯣꯚꯤꯁꯤꯜꯗ ꯑꯃꯁꯨꯡ ꯀꯣꯚꯥꯛꯁꯤꯟ ꯀꯥꯞꯄꯒꯤ ꯔꯦꯁꯇ꯭ꯔꯤꯛꯇꯦꯗ ꯏꯃꯔꯖꯦꯟꯁꯤ ꯑꯦꯄ꯭ꯔꯨꯚꯦꯜ ꯄꯤꯈꯤꯕꯁꯤ ꯂꯩꯕꯥꯛ ꯑꯁꯤꯗ ꯀꯣꯚꯤꯗ-19ꯒꯤ ꯚꯦꯛꯁꯤꯟ ꯀꯥꯞꯅꯕꯒ ꯃꯔꯤ ꯂꯩꯅꯅ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯈꯨꯗꯤꯡꯃꯛꯇ ꯗ꯭ꯔꯥꯏ ꯔꯟ ꯃꯣꯛ ꯗ꯭ꯔꯤꯜ ꯄꯥꯡꯊꯣꯛꯈꯤꯕ ꯅꯣꯡꯉꯥꯟꯕꯗꯅꯤ꯫ ꯖꯅꯋꯥꯔꯤ 2ꯗ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯒꯤ ꯗꯤꯁꯇ꯭ꯔꯤꯛ 116ꯀꯤ ꯇꯣꯉꯥꯟ ꯇꯣꯉꯥꯟꯕ ꯃꯐꯝ 259ꯗ ꯗ꯭ꯔꯥꯏ ꯔꯟ ꯄꯥꯡꯊꯣꯛꯈꯤꯕꯅꯤ꯫ ꯃꯅꯤꯄꯨꯔꯒꯤ ꯑꯣꯏꯅ ꯏꯝꯐꯥꯜ ꯋꯦꯁ ꯑꯃꯁꯨꯡ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝ 10ꯗ ꯄꯥꯡꯊꯣꯛꯈꯤ꯫ ꯃꯐꯝ 10 ꯑꯗꯨꯗꯤ ꯗꯤꯁꯇ꯭ꯔꯤꯛ ꯍꯣꯁꯄꯤꯇꯥꯜ ꯊꯧꯕꯥꯜ, ꯀꯝꯃ꯭ꯌꯨꯅꯤꯇꯤ ꯍꯦꯜꯊ ꯁꯦꯟꯇꯔ ꯌꯥꯏꯔꯤꯄꯣꯛ, ꯄ꯭ꯔꯥꯏꯃꯥꯔꯤ ꯍꯦꯜꯊ ꯁꯦꯟꯇꯔ ꯂꯤꯂꯣꯡ, ꯄ꯭ꯔꯥꯏꯃꯥꯔꯤ ꯍꯦꯜꯊ ꯁꯦꯟꯇꯔ ꯋꯥꯡꯖꯤꯡ, ꯑꯔꯕꯥꯟ ꯄ꯭ꯔꯥꯏꯃꯥꯔꯤ ꯍꯦꯜꯊ ꯁꯦꯟꯇꯔ ꯊꯧꯕꯥꯜ ꯕꯖꯥꯔ, ꯔꯤꯝꯁ, ꯁꯤꯖ hospitals and research institute, primary health centre ꯃꯦꯀꯣꯂꯥ, primary health centre ꯀꯛꯋꯥ ꯑꯃꯁꯨꯡ ꯀꯝꯃ꯭ꯌꯨꯅꯤꯇꯤ ꯍꯦꯜꯊ ꯁꯦꯟꯇꯔ ꯁꯦꯛꯃꯥꯏꯅꯤ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯈꯨꯗꯤꯡꯃꯛꯇ ꯗ꯭ꯔꯥꯏ ꯔꯟ ꯄꯥꯡꯊꯣꯛꯈꯤꯕ, ꯗ꯭ꯔꯒ ꯔꯦꯒꯨꯂꯦꯇꯔꯅ ꯚꯦꯛꯁꯤꯟ ꯑꯅꯤ ꯔꯦꯁꯇ꯭ꯔꯤꯛꯇꯦꯗ ꯏꯃꯔꯖꯦꯟꯁꯤ ꯌꯨꯖꯒꯤ ꯑꯦꯄ꯭ꯔꯨꯚꯦꯜ ꯄꯤꯈꯤꯕ ꯑꯃꯁꯨꯡ ꯁꯦꯟꯇꯔꯅ ꯁ꯭ꯇꯦꯠ ꯍꯦꯜꯊ ꯃꯤꯅꯤꯁꯇꯔꯁꯤꯡꯒ ꯄꯥꯡꯊꯣꯛꯈꯤꯕ ꯃꯤꯐꯝꯗ ꯑꯊꯨꯕ ꯚꯦꯛꯁꯤꯅꯦꯁꯟꯒꯤ ꯊꯕꯛ ꯍꯧꯅꯕ ꯈꯟꯅꯈꯤꯕ ꯃꯇꯨꯡ ꯏꯟꯅ, ꯏꯟꯗꯤꯌꯥꯗ ꯌꯥꯝꯅ ꯑꯊꯨꯕ ꯃꯇꯝꯗ ꯚꯦꯛꯁꯤꯟ ꯀꯥꯞꯄ ꯍꯧꯔꯒꯅꯤ ꯍꯥꯏꯕꯒꯤ ꯊꯥꯖꯕ ꯆꯞ ꯆꯥꯅ ꯂꯩꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯀꯣꯚꯤꯗ-19ꯗꯒꯤ ꯉꯥꯛꯊꯣꯛꯅꯕ ꯃꯥꯂꯦꯝꯒꯤ ꯈ꯭ꯋꯥꯏꯗꯒꯤ ꯆꯥꯎꯕ ꯚꯦꯛꯁꯤꯅꯦꯁꯟ ꯗ꯭ꯔꯥꯏꯚ ꯑꯃ ꯏꯟꯗꯤꯌꯥꯗ ꯆꯠꯊꯅꯕ ꯊꯧꯔꯥꯡ ꯂꯣꯏꯔꯦ ꯍꯥꯏꯅ ꯐꯣꯡꯗꯣꯛꯄ ꯂꯩꯈ꯭ꯔꯦ꯫ ꯃꯃꯥꯡꯗꯁꯨ ꯄ꯭ꯔꯥꯏꯝ ꯃꯤꯅꯤꯁꯇꯔꯅ ꯏꯟꯗꯤꯌꯥꯗ ꯆꯌꯣꯜ ꯈꯔꯒꯤ ꯃꯅꯨꯡꯗ ꯀꯣꯚꯤꯗ-19ꯒꯤ ꯚꯦꯛꯁꯤꯟ ꯀꯥꯞꯊꯣꯛꯄ ꯍꯧꯔꯒꯅꯤ ꯍꯥꯏꯅ ꯂꯥꯎꯊꯣꯛꯄ ꯂꯩꯈ꯭ꯔꯕꯅꯤ꯫ Ministry of Health and Family Welfareꯅꯁꯨ state ꯑꯃꯁꯨꯡ ꯌꯨꯅꯤꯌꯟ ꯇꯦꯔꯤꯇꯣꯔꯤꯁꯤꯡꯗ ꯀꯣꯚꯤꯗ-19ꯗꯒꯤ ꯉꯥꯛꯊꯣꯛꯅꯕ ꯚꯦꯛꯁꯤꯟ ꯀꯥꯞꯊꯣꯛꯅꯕꯒꯤ ꯁꯦꯝ ꯁꯥꯕ ꯍꯧꯅꯅꯕ ꯍꯥꯟꯅꯅ ꯈꯪꯍꯟꯈ꯭ꯔꯕꯅꯤ꯫ ꯂꯣꯏꯅꯅ ꯂꯩꯕꯥꯛ ꯑꯁꯤꯒꯤ ꯑꯣꯏꯅ ꯚꯦꯛꯁꯤꯅꯦꯇꯔ 96,000 ꯍꯥꯟꯅꯅ ꯇ꯭ꯔꯦꯟ ꯇꯧꯗꯨꯅ ꯂꯩꯈ꯭ꯔꯕꯅꯤ꯫ ꯍꯧꯖꯤꯛ ꯃꯤꯌꯥꯝꯅ ꯀꯣꯚꯤꯗ-19ꯗꯒꯤ ꯉꯥꯛꯊꯣꯛꯅꯕ ꯚꯦꯛꯁꯤꯟ ꯐꯪꯕꯒꯤ ꯑꯁꯥ ꯌꯥꯝꯅ ꯅꯛꯁꯤꯜꯂꯛꯂꯦ꯫ ꯂꯥꯏꯆꯠ ꯑꯁꯤ ꯚꯦꯛꯁꯤꯟꯅ ꯂꯥꯛꯁꯤꯟꯗꯨꯅ ꯃꯍꯧꯁꯥꯒꯤ ꯐꯤꯕꯝꯗ ꯍꯟꯖꯤꯜꯂꯛꯀꯗꯕ ꯃꯇꯝ ꯑꯗꯨ ꯌꯥꯝꯅ ꯅꯛꯅ ꯂꯩꯔꯦ ꯍꯥꯏꯅ ꯂꯧꯕ ꯌꯥꯔꯦ꯫ ꯑꯗꯨꯕꯨ ꯍꯧꯖꯤꯛꯃꯛꯀꯤ ꯑꯣꯏꯅꯗꯤ ꯚꯦꯛꯁꯤꯟ ꯀꯥꯞꯄ ꯍꯧꯗ꯭ꯔꯤꯕꯅꯤꯅ ꯃꯤꯌꯥꯝ ꯆꯦꯛꯁꯤꯟꯕꯒꯤ ꯇꯉꯥꯏꯐꯗꯕ ꯑꯗꯨꯝ ꯂꯩꯔꯤ꯫ ꯚꯦꯛꯁꯤꯟ ꯀꯥꯞꯄ ꯍꯧꯔꯝꯗꯥꯏꯗ ꯀꯣꯚꯤꯗꯅ ꯅꯥꯕ, ꯈꯨꯗꯣꯡꯊꯤꯕ ꯅꯪꯕ ꯊꯣꯛꯇꯅꯕ ꯏꯁꯥ ꯏꯁꯥꯅ ꯀꯟꯅ ꯆꯦꯛꯁꯤꯟꯕ ꯇꯉꯥꯏ ꯐꯗꯦ꯫